ꯁꯤꯌꯥ, ꯁꯥꯇ꯭ꯔꯅ ꯁꯥꯇ꯭ꯔꯒꯤ ꯃꯊꯧ ꯇꯧꯗꯗꯅ ꯑꯟꯗꯣꯂꯟ ꯍꯧꯕ, ꯕꯟ ꯇꯧꯕ, ꯍꯔꯇꯥꯜ ꯇꯧꯕ, ꯂꯩꯕꯥꯛꯀꯤ ꯄꯣꯂꯤꯇꯤꯀꯦꯜ, ꯏꯀꯣꯅꯣꯃꯤ, ꯑꯥꯏꯟ, ꯑꯦꯗꯃꯤꯅꯤꯁꯇ꯭ꯔꯦꯁꯟ ꯑꯦꯟ ꯑꯗꯔ ꯁꯣꯁꯤꯌꯦꯜ ꯄ꯭ꯔꯣꯕ꯭ꯂꯦꯝꯁꯤꯡꯗ ꯊꯕꯛ ꯇꯧꯗ꯭ꯔ ꯃꯤꯌꯥꯝꯕꯨ, ꯅꯊꯛ ꯊꯣꯡꯕꯁꯤꯡꯕꯨ ꯋꯥꯈꯜ ꯂꯩꯇꯥꯍꯟꯗꯕꯁꯤꯕꯨ ꯅꯣꯏ ꯊꯧꯅꯤ ꯀꯥꯏꯅ ꯈꯟꯕ꯭ꯔꯣ? ꯄꯥꯕꯨꯡ, ꯑꯩꯈꯣꯏꯅꯗꯤ, ꯑꯩꯈꯣꯏꯗ ꯂꯥꯟꯅ ꯎꯕꯤꯔꯦ꯫ ꯀꯔꯤꯑꯕ? ꯁꯥꯇ꯭ꯔꯒꯤ ꯌꯨꯅꯤꯌꯟ ꯍꯥꯏꯕꯁꯦ ꯂꯩꯕꯥꯛ ꯃꯤꯌꯥꯝꯒꯤ ꯑꯣꯏꯕꯗꯤ ꯅꯠꯇꯅ ꯇꯨꯡꯒꯤ ꯑꯁꯥ ꯑꯃ ꯑꯣꯏꯒꯗꯕꯅꯦ, ꯄꯥꯕꯨꯡ꯫ ꯌꯦ, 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 ꯌꯦ꯫ ꯃꯗꯨ ꯅꯪ ꯀꯔꯤ ꯍꯥꯏꯔꯤꯕ? ꯄꯥꯕꯨꯡ꯫ ꯍꯥ? ꯍꯦ, ꯃꯣꯏ ꯇꯝꯃꯤꯟꯅꯕꯁꯤꯡꯗꯣ ꯅꯪ ꯔꯥꯏꯁꯟꯒꯦ? ꯑꯦ, ꯁꯥꯇ꯭ꯔ ꯃꯌꯥꯝꯒꯤ ꯃꯍꯩ ꯇꯝꯐꯝ, ꯁ꯭ꯀꯨꯜ, ꯀꯣꯂꯦꯖ, ꯏꯚꯟ ꯌꯨꯅꯤꯚꯔꯁꯤꯇꯤꯗ ꯁ꯭ꯇꯨꯗꯦꯟ ꯌꯨꯅꯤꯌꯟ ꯍꯥꯏꯕꯁꯦ ꯏꯖꯨꯀꯦꯁꯟꯒꯤ ꯄꯥꯔꯠ ꯑꯃꯅꯤ꯫ ꯂꯩꯕꯥꯛ ꯏꯔꯥꯡ ꯍꯧꯗ ꯃꯥꯡꯖꯤꯟ ꯊꯥꯔꯕ ꯅꯠꯇꯦ꯫ ꯚꯣꯠꯇ ꯁꯦꯟ ꯊꯥꯗꯔꯒ ꯈꯣꯝꯒꯠꯂꯒ ꯁꯦꯟꯗꯣꯡ ꯇꯥꯟꯕ ꯇꯝꯅꯁꯨ ꯅꯠꯇꯦ꯫ ꯂꯩꯕꯥꯛꯁꯤꯗ ꯑꯥꯏꯟꯁꯦ ꯅꯣꯏꯅ ꯈꯨꯠꯇ ꯄꯥꯏꯕꯗꯧꯅ ꯅꯣꯏꯅ ꯍꯥꯏꯕ ꯆꯨꯝꯃꯦ ꯀꯀꯥꯏꯗꯅ ꯁꯥꯁꯟ ꯄꯨꯔꯤꯕꯁꯤꯡꯗ ꯋꯥꯈꯜ ꯂꯩꯇꯥꯍꯟꯗꯅ ꯆꯨꯠꯇꯦ ꯈꯪꯉꯨꯅꯦ꯫ ꯑꯣ, ꯑꯩꯈꯣꯏꯅ ꯀꯅꯥꯁꯨ ꯈꯪ ꯍꯥꯏꯕꯁꯦ ꯑꯩꯈꯣꯏꯅ ꯈꯛ ꯍꯥꯏꯗꯤ ꯀꯩꯗꯧꯔꯒꯦ, ꯄꯥꯕꯨꯡ? ꯑꯦ, ꯑꯦ, ꯑꯦ! ꯅꯊꯧ ꯇꯧ! ꯁꯥꯇ꯭ꯔꯒꯤ ꯃꯊꯧ ꯑꯁꯤ ꯀꯔꯤꯅꯣ? ꯂꯥꯏꯔꯤꯛꯇꯣ ꯃꯇꯝ ꯆꯥꯅ ꯄꯥꯎ꯫ ꯑꯁꯪꯕ ꯃꯇꯝꯗ ꯏꯃꯨꯡꯒꯤ ꯊꯕꯛ ꯏꯪꯈꯥꯡ ꯃꯇꯦꯡ ꯄꯥꯡꯉꯨ꯫ ꯑꯇꯩ ꯅꯔꯅꯥꯏ ꯍꯤꯔꯝ ꯈꯔꯗ ꯁꯤꯌꯔ ꯇꯧ꯫ ꯍꯦꯟꯖꯤꯟꯒꯅꯨ꯫ ꯍꯦꯟꯖꯤꯟꯕꯗꯒꯤꯅꯤ ꯑꯩꯈꯣꯏ ꯂꯩꯕꯥꯛꯁꯤ ꯂꯩꯈꯥ ꯇꯥꯏꯁꯦ, ꯈꯪꯉꯕ꯭ꯔꯥ? ꯚꯣꯠꯇꯣ ꯁꯦꯟ ꯇꯤꯡꯉꯒ ꯂꯦꯞꯄ ꯌꯥꯔꯣꯏ꯫ ꯃꯗꯨꯒꯤꯗꯃꯛ ꯑꯩ ꯅꯪꯉꯣꯟꯗ ꯁꯤꯀꯤ ꯑꯃ ꯄꯤꯔꯣꯏ꯫ ꯑꯣ, ꯄꯥꯕꯨꯡꯅ ꯍꯥꯏꯁꯤꯗꯤ ꯑꯩꯗꯤ ꯃꯌꯥꯝ ꯃꯃꯥꯡꯗ ꯆꯣꯞꯄꯨꯔꯣ ꯍꯥꯏꯕꯅꯤꯅ ꯄꯥꯕꯨꯡꯅ ꯉꯥꯡꯉꯤꯁꯤꯗꯤ ꯑꯗꯨꯗꯤ꯫ ꯉꯥꯏꯈꯣ, ꯅꯪꯁꯤ ꯍꯌꯦꯡ ꯄꯔꯤꯈꯥ ꯅꯛꯁꯤꯜꯂꯛꯑꯒ ꯄꯔꯤꯈꯥ ꯌꯩꯊꯣꯛ ꯌꯥꯗꯦ ꯀꯀꯥꯏꯗꯅ ꯅꯣꯏ ꯃꯌꯥꯝ ꯍꯧꯅꯔꯒ ꯀꯣꯂꯦꯖ ꯃꯩ ꯊꯥꯔꯨꯒꯦꯔꯥ? ꯍꯥ? ꯀꯣꯂꯦꯖ ꯃꯩ ꯊꯥꯔꯨꯒꯦꯔꯥ? ꯑꯁꯤ ꯌꯦꯡꯉꯣ, ꯌꯨꯝꯁꯤ ꯂꯩꯃꯤꯟꯅꯔꯤꯕ ꯅꯕꯨꯡꯁꯦ, ꯂꯩꯃꯤꯟꯅꯔꯤꯕ ꯅꯕꯨꯡꯁꯦ ꯌꯦꯡꯉꯣ꯫ First division in CBSE, matric and 12 examination, honours with distinction in BA, first class first and gold medalist in MA. ꯇꯝꯃꯣ, ꯅꯕꯨꯡ ꯃꯇꯧ ꯇꯝꯃꯣ꯫ ꯃꯊꯣꯡ ꯃꯔꯝ ꯈꯪꯗꯕ ꯅꯣꯏ ꯁꯥꯇ꯭ꯔ ꯁꯪꯁꯊꯥꯗꯨꯗ ꯅꯪ ꯅꯕꯨꯡ ꯍꯤ ꯅꯣꯡꯇ ꯌꯥꯎꯕ꯭ꯔꯥ? ꯑꯣ, ꯑꯗꯨꯅꯅꯦ ꯄꯪꯉꯤꯕꯁꯦ꯫ ꯇꯥꯃꯣꯅ ꯂꯝꯗꯝ ꯑꯁꯤ ꯃꯔꯝꯅ ꯀꯔꯤ ꯈꯪꯒꯦꯅꯦ? ꯍꯥ? ꯅꯠꯇꯦ, ꯂꯝꯗꯝ ꯑꯁꯤ ꯃꯤꯌꯥꯝꯅ ꯐꯦꯁꯤꯡ ꯇꯧꯔꯤꯕ ꯄ꯭ꯔꯣꯕ꯭ꯂꯦꯝꯁꯤꯗ ꯀꯔꯤ ꯈꯪꯒꯦ, ꯀꯔꯤ ꯒ꯭ꯌꯥꯟ ꯂꯩꯒꯦꯕ? ꯀꯔꯤꯑꯕ? ꯐꯔꯦꯅꯦ ꯄꯥꯕꯨꯡ, ꯅꯆꯥꯅꯨꯄꯥ ꯑꯁꯤꯒꯤ ꯑꯁꯣꯏꯕ ꯃꯌꯥꯝ ꯑꯁꯤꯕꯨ, ꯃꯥꯒꯤ ꯁꯥꯔꯇꯤꯐꯤꯀꯦꯠ ꯃꯌꯥꯝꯗꯨ, ꯃꯥꯒꯤ ꯑꯁꯣꯏꯕ ꯃꯌꯥꯝ ꯑꯗꯨꯕꯨ ꯃꯦꯟꯁꯤꯟꯕ ꯌꯥꯒꯗ꯭ꯔꯣ, ꯄꯥꯕꯨꯡ? ꯀꯔꯤ ꯒ꯭ꯌꯥꯟ ꯑꯣꯏ ꯃꯁꯤ? ꯄꯥꯕꯨꯡꯅ ꯀꯔꯕꯥꯔꯗ ꯂꯝꯗꯝ ꯑꯁꯤꯗ ꯃꯤꯡ ꯑꯁꯣꯟꯕ ꯂꯩꯔꯤꯕꯁꯤꯕꯨ ꯄꯥꯕꯨꯡꯅ ꯅꯤꯌꯣꯝ ꯆꯨꯝꯅ ꯇꯧꯔꯝꯃꯗꯤ ꯃꯤꯡꯗꯨ ꯂꯩꯔꯝꯒꯗ꯭ꯔꯕ, ꯄꯥꯕꯨꯡ? ꯀꯩꯗꯧꯅꯤꯌꯨ? ꯒ꯭ꯌꯥꯟ ꯂꯧꯁꯤꯡ ꯂꯩꯕ ꯃꯤꯅꯕꯨ ꯄꯪꯕ ꯍꯧꯅꯕ꯭ꯔꯣ? ꯉꯥꯏꯈꯣꯅꯦ, ꯑꯩꯉꯣꯟꯗ ꯃꯔꯩ ꯇꯧꯔꯤꯕ ꯅꯪꯕꯨ ꯄꯔꯤꯈꯥ ꯅꯝꯕꯔ ꯀꯌꯥ ꯋꯥꯡꯅ ꯐꯪꯉꯝꯃꯒꯦ? ꯅꯀꯣꯛꯇꯣ, ꯅꯀꯣꯛꯇꯣ ꯅꯪ ꯃꯤꯌꯥꯝꯒꯤ ꯈꯜꯂꯤꯉꯩꯗ ꯅꯪ ꯉꯁꯤꯐꯥꯎ ꯃꯤꯀꯣꯛ ꯊꯣꯡꯕ ꯉꯝꯕ꯭ꯔꯣ? ꯅꯣꯏꯒꯨꯝꯕ ꯅꯁꯥ ꯑꯣꯏꯖꯕ ꯊꯤꯔꯒ ꯂꯩꯕꯥꯛ ꯅꯤꯡꯕ ꯁꯥꯕ, ꯁꯥꯇ꯭ꯔꯒꯤ ꯋꯥꯈꯜ ꯆꯦꯟꯕꯁꯤꯡꯅ ꯑꯩꯈꯣꯏ ꯂꯝꯗꯝꯁꯤꯒꯤ ꯂꯨꯆꯤꯡꯕ ꯑꯣꯏꯔꯛꯄꯗꯒꯤ ꯉꯁꯤꯗꯤ ꯑꯩꯈꯣꯏ ꯂꯩꯕꯥꯛꯁꯤ ꯀꯔꯤ ꯑꯣꯏꯔꯦ? ꯍꯥ? ꯉꯁꯤ ꯑꯩꯈꯣꯏ ꯂꯩꯕꯥꯛꯁꯤ ꯀꯔꯤ ꯑꯣꯏꯔꯒꯦ? ꯌꯥꯔꯦ, ꯌꯥꯔꯦ, ꯄꯥꯕꯨꯡ꯫ ꯑꯩ ꯄꯥꯕꯨꯡꯗꯒꯤ ꯁꯤꯀꯤ ꯑꯃ ꯂꯧꯖꯔꯨꯔ ꯁꯨꯡꯍꯥꯏ ꯍꯥꯏꯖꯔꯔꯣꯏ꯫ ꯑꯩ ꯂꯨꯍꯣꯡ ꯄꯩꯁꯥ ꯂꯧꯗꯦ, ꯑꯩꯗꯤ ꯉꯥꯡꯉꯛꯀꯅꯦꯕ, ꯈꯠꯅꯕ ꯍꯦꯛ ꯇꯧꯔꯛꯀꯅꯦꯕ꯫ ꯁꯨꯡꯂꯧ ꯍꯦꯛ ꯂꯧꯔꯣꯏ꯫ ꯉꯥꯏꯈꯣ, ꯉꯥꯏꯈꯣ꯫ ꯅꯪ ꯄꯩꯁꯥꯗꯣ ꯑꯩꯉꯣꯟꯗ ꯂꯧꯗ꯭ꯔꯕꯅ ꯀꯅꯥ ꯂꯧꯔꯨꯒꯦꯕ? ꯍꯥ? ꯄꯩꯁꯥꯗꯣ ꯑꯩꯉꯣꯟꯗ ꯂꯧꯗ꯭ꯔꯕꯅ ꯀꯅꯥ ꯂꯧꯔꯨꯒꯦ ꯍꯥꯏꯕꯅꯣ? ꯒ꯭ꯌꯥꯟ ꯇꯥꯎꯅꯦ ꯏꯄꯥꯒꯤ ꯊꯣꯏꯕꯤ꯫ ꯅꯣꯏ ꯍꯧꯖꯤꯛ ꯃꯇꯝ